ꯗ ꯍꯦꯔꯣꯀꯤ ꯍꯅꯛ ꯁꯤꯜꯆꯔꯗ ꯄꯥꯡꯊꯣꯛꯈꯤꯕ ꯑꯁꯥꯝ ꯔꯥꯏꯐꯜ ꯑꯃꯗꯤ BSF CRPF ꯆꯤꯡꯕ ꯍꯦꯗ ꯀꯟꯁꯇꯦꯕꯜꯒꯤ ꯔꯤꯀ꯭ꯔꯨꯏꯠꯃꯦꯟꯗ ꯆꯥꯎꯅ ꯃꯥꯏ ꯄꯥꯛꯂꯛꯈ꯭ꯔꯕ ꯑꯩꯈꯣꯏꯒꯤ ꯁꯥꯟꯅꯔꯣꯏ ꯕꯤꯀꯥꯁ ꯃꯍꯥꯛꯀꯤ ꯃꯃꯤꯡ ꯑꯃꯗ ꯂꯩꯐꯝ ꯈꯨꯗꯤꯡꯅ ꯃꯍꯥꯛꯅ ꯆꯦꯜꯂꯨꯕ ꯂꯝꯖꯦꯜ ꯅꯨꯡꯉꯥꯏꯕ ꯑꯋꯥꯕꯗꯨ ꯐꯣꯡꯗꯣꯛꯍꯜꯂꯛꯀꯦ ꯑꯗꯨꯒ ꯃꯥꯅ ꯄꯨꯔꯛꯏꯁꯤ ꯑꯩꯒꯤ ꯒꯤꯐ ꯑꯣꯏꯔ ꯃꯥꯜꯂꯦ ꯑꯗꯣ ꯑꯁꯤꯗ ꯄꯨꯔꯛꯏꯁꯤ ꯒꯦꯝ ꯆꯔꯥ ꯑꯃꯒ ꯑꯩꯈꯣꯏ ꯍꯣꯁꯇꯦꯜꯗ ꯂꯩꯕ ꯑꯉꯥꯡꯁꯤꯡ ꯆꯥꯅꯕꯒꯤꯗꯃꯛ ꯄꯨꯔꯛꯄꯅꯦ ꯍꯥꯏꯕꯤꯌꯨ ꯅꯪꯒꯤ ꯅꯃꯤꯡ ꯑꯃꯗ ꯂꯩꯐꯝ ꯈꯨꯗꯤꯡꯅ ꯑꯣꯖꯥ ꯑꯩꯒꯤ ꯃꯤꯡꯅ ꯑꯣꯀ꯭ꯔꯝ ꯕꯤꯀꯥꯁ ꯂꯩꯐꯝꯅ ꯊꯧꯕꯥꯜ ꯑꯣꯀ꯭ꯔꯝ ꯃꯅꯤꯡ ꯂꯩꯀꯥꯏꯗꯒꯤ ꯑꯗꯣ ꯑꯣꯖꯥ ꯑꯩ ꯍꯟꯗꯛ ꯆꯦꯟꯖꯔꯨꯕꯗꯣ ꯁꯤꯜꯆꯔꯒꯤ ꯃꯁꯤꯄꯨꯔ ꯆꯦꯜꯔꯨꯕꯅꯤꯗ ꯑꯗꯣ ꯆꯦꯟꯕꯗꯣ ꯑꯣꯖꯥ ꯌꯥꯝ ꯊꯤꯅꯁꯨ ꯅꯨꯡꯉꯥꯏ ꯍꯥꯏꯗꯤ ꯑꯣꯖꯥꯅ ꯂꯝꯖꯦꯜ ꯐꯖꯅ ꯇꯥꯛꯄꯤꯕꯅꯤꯅ ꯑꯗꯨꯒ ꯑꯩ ꯑꯣꯖꯥꯒꯤ ꯊꯥꯒꯠꯄ ꯍꯥꯏꯔꯒ ꯑꯩ ꯑꯣꯖꯥꯒꯤ ꯅꯨꯡꯉꯥꯏꯖꯕ ꯍꯥꯏꯔꯒꯅ ꯑꯩꯅ ꯂꯝꯖꯦꯜ ꯆꯦꯟꯕ ꯃꯇꯝꯗ ꯉꯝꯗꯕ ꯃꯇꯝꯗ ꯑꯣꯖꯥꯅ ꯑꯩ ꯈꯨꯗꯥꯡ ꯄꯥꯏꯔꯒ ꯆꯤꯡꯉ ꯆꯦꯟꯕꯤꯕꯗꯣ ꯑꯣꯖꯥ ꯑꯗꯨ ꯌꯥꯝ ꯊꯤ ꯍꯔꯥꯎꯋꯦ ꯑꯗꯣ ꯍꯧꯖꯤꯛꯇꯤ ꯑꯩ ꯆꯤꯡꯂꯛꯁꯤꯗ ꯅꯪ ꯍꯧꯖꯤꯛ ꯃꯥꯏ ꯄꯥꯛꯈ꯭ꯔꯦ ꯅꯠꯇ꯭ꯔꯥ ꯄꯥꯏ ꯑꯣꯖꯥ ꯑꯣꯖꯥꯅ ꯈꯨꯗꯥꯡ ꯆꯤꯡꯉꯒ ꯆꯦꯟꯕꯤꯕꯒꯤ ꯑꯩ ꯉꯝꯗꯕ ꯄꯣꯠꯇꯣ ꯑꯣꯖꯥꯅ ꯇꯥꯛꯄꯤꯕꯒꯤ ꯉꯝꯕꯅꯦ ꯑꯣꯖꯥ ꯑꯗꯣ ꯅꯪꯅ ꯆꯦꯜꯂꯤꯕ ꯇ꯭ꯔꯦꯠꯇꯨ ꯀꯔꯝꯕ ꯇ꯭ꯔꯦꯠꯅꯣ ꯑꯣꯖꯥ ꯀꯩꯅꯣꯒꯤ ꯍꯦꯗ ꯀꯟꯁꯇꯦꯕꯜꯒꯤ ꯆꯦꯟꯕꯅꯦ ꯑꯣꯖꯥ ꯍꯦꯗ ꯀꯟꯁꯇꯦꯕꯜ ꯃꯤ ꯀꯌꯥ ꯊꯥꯏ ꯂꯝꯖꯦꯟꯗꯤ ꯑꯣꯖꯥ ꯃꯤ 50 ꯊꯥꯏ ꯑꯣꯖꯥ ꯃꯤ 50 ꯊꯥꯕꯗ ꯀꯌꯥ ꯂꯧꯕ ꯃꯤ 50 ꯊꯥꯕꯗ ꯑꯣꯖꯥ ꯃꯣꯏ ꯃꯤ 25 ꯀꯨꯟꯇꯪ ꯂꯧꯏ ꯑꯣꯖꯥ 25 ꯀꯨꯟ ꯌꯥꯝ ꯊꯤꯅ ꯅꯪ ꯀꯌꯥ ꯁꯨꯕ ꯇꯥꯔꯦ ꯑꯣꯖꯥ ꯑꯩ ꯀꯩꯅꯣ 9 ꯇꯥꯏ ꯑꯣꯖꯥ 9 ꯁꯨꯕ ꯃꯊꯪꯗꯗꯤ ꯐꯥꯔꯁ ꯇꯥꯍꯟꯁꯤꯀꯣ ꯍꯣꯏ ꯑꯣꯖꯥ ꯃꯊꯪ ꯌꯧꯗ꯭ꯔꯤꯉꯩꯗ ꯍꯟꯗꯛꯀꯤꯗ ꯑꯣꯏꯅ ꯑꯣꯏꯖꯈ꯭ꯔꯣ ꯍꯣꯏ ꯑꯣꯖꯥ ꯑꯩꯒꯤ ꯁꯥꯏꯠꯇꯩꯀꯣ ꯑꯣ ꯑꯣꯖꯥ ꯅꯪꯅ ꯄꯨꯔꯛꯏꯕ ꯍꯤꯟꯖꯥꯡꯁꯤ ꯑꯩꯈꯣꯏ ꯍꯣꯁꯇꯦꯜ ꯂꯩꯔꯤꯕ ꯑꯉꯥꯡꯁꯤꯡ ꯆꯥꯖꯁꯅꯣꯕꯀꯣ ꯍꯣꯏ ꯑꯣꯖꯥ ꯑꯩ ꯑꯉꯥꯡ ꯈꯛꯇꯪ ꯑꯣꯖꯥ ꯌꯥꯝ ꯌꯥꯝꯗꯦ ꯑꯣꯖꯥ ꯑꯗꯨ ꯑꯣꯖꯥ ꯌꯥꯝꯗ꯭ꯔꯁꯨ ꯀꯩꯁꯨ ꯑꯩꯒꯤ ꯀꯥꯏꯗꯦ ꯅꯪ ꯄꯨꯔꯛꯏꯁꯤ ꯐꯔꯕꯅꯤꯅꯦ ꯀꯣ ꯅꯪ ꯂꯥꯛꯄꯤꯔꯤꯁꯦ ꯁꯤꯅ ꯅꯨꯡꯉꯥꯏꯖꯩ ꯑꯗꯨꯒ ꯑꯣꯖꯥꯒꯤ ꯌꯥꯝ ꯅꯨꯡꯉꯥꯏꯕ ꯍꯥꯏꯔꯒꯅ ꯑꯩꯅ ꯂꯝꯖꯦꯜ ꯆꯦꯜꯂꯝꯗꯥꯏꯗ ꯑꯣꯖꯥꯅ ꯇꯠꯇꯅ ꯍꯦꯛ ꯍꯥꯏꯌꯦꯕ ꯍꯥꯏꯗꯤ ꯁꯨꯃꯥꯏꯅ ꯂꯝꯖꯦꯜ ꯆꯦꯜꯂꯤꯗꯣ ꯐ꯭ꯂꯥꯏꯠ ꯇꯤꯀꯦꯠ ꯅꯤꯡꯁꯤꯡꯉꯣ ꯈꯣꯠꯂꯣꯅ ꯑꯗꯨꯒ ꯅꯪꯒꯤ ꯌꯨꯝꯒꯤ ꯑꯋꯥꯕ ꯌꯨꯝꯒꯤ ꯅꯤꯡꯁꯤꯡꯉꯒ ꯑꯋꯥꯕ ꯅꯤꯡꯁꯤꯡꯉ ꯆꯦꯜꯂꯣꯅ ꯑꯣꯖꯥꯅ ꯍꯦꯛ ꯍꯥꯏꯌꯦꯕ ꯑꯗꯨ ꯅꯤꯡꯁꯤꯡꯕ ꯌꯥꯝ ꯊꯤ ꯀꯥꯟꯅꯩ ꯑꯣꯖꯥ ꯆꯦꯜꯂꯝꯗꯥꯏꯗ ꯅꯪꯒꯤ ꯑꯋꯥꯕꯗꯣ ꯅꯤꯡꯁꯤꯡꯉꯨꯕꯗꯩ ꯅꯪ ꯍꯧꯖꯤꯛ ꯃꯥꯏ ꯄꯥꯛꯏ ꯅꯠꯇ꯭ꯔꯥ ꯑꯣꯖꯥ ꯉꯝꯗꯕꯤ ꯂꯥꯛꯑꯗꯤ ꯅꯪ ꯋꯥꯅ ꯂꯥꯛꯀꯗꯣꯏꯅꯤ ꯂꯥꯛꯇꯣꯏꯅꯤ ꯑꯣꯖꯥ ꯑꯩ ꯅꯣꯡ ꯍꯥꯏꯗꯤ ꯍꯔꯥꯎ ꯂꯥꯛꯑꯦꯕ ꯌꯨꯝꯗ ꯍꯜꯂꯛꯄꯗ ꯅꯪ ꯅꯨꯡꯉꯥꯏꯔꯣꯏꯗ꯭ꯔꯤꯕꯅꯤ ꯃꯥꯏ ꯄꯩꯁꯥ ꯊꯥꯔꯛꯄ ꯄꯥꯛꯇꯣꯏꯅꯤ ꯍꯥꯏꯁꯨ ꯊꯥꯔꯛꯑꯣꯏꯗ꯭ꯔꯤꯕꯅꯤ ꯉꯝꯗ꯭ꯔꯕꯅꯤꯅ ꯍꯣꯏ ꯑꯣꯖꯥ ꯍꯧꯖꯤꯛꯇꯤ ꯃꯊꯛ ꯆꯠꯄꯅꯤꯅꯀꯣ ꯅꯪꯅ ꯃꯈꯥ ꯇꯥꯕ ꯅꯆꯤꯟ ꯅꯅꯥꯎꯁꯤꯡꯗ ꯀꯔꯤ ꯍꯥꯏꯅꯤꯡꯉꯤ ꯅꯣꯏ ꯂꯩꯀꯥꯏ ꯂꯩꯔꯤꯕ ꯏꯟꯈꯠꯂꯛꯏꯕ ꯌꯨꯠꯁꯤꯡꯗ ꯂꯩꯀꯥꯏ ꯍꯥꯏꯗꯤ ꯑꯣꯖꯥ ꯑꯩꯅ ꯍꯥꯏꯅꯤꯡꯕ ꯑꯣꯖꯥ ꯌꯨꯠꯁꯤꯡꯅ ꯍꯥꯏꯅꯤꯡꯉꯤꯁꯦ ꯃꯣꯏꯅ ꯌꯨꯝꯗ ꯆꯦꯟꯕꯗꯣ ꯍꯥꯏꯗꯤ ꯑꯣꯖꯥ ꯅꯥꯏꯗꯅ ꯆꯦꯟꯕ ꯍꯥꯏꯗꯤ ꯑꯣꯖꯥ ꯀꯩꯁꯨꯝ ꯃꯥꯏ ꯄꯥꯛꯄ ꯉꯝꯗꯦ ꯑꯣꯖꯥ ꯍꯥꯏꯗꯤ ꯆꯦꯜꯂꯤꯅꯤꯅ ꯑꯣꯖꯥ ꯃꯥꯒꯤ ꯃꯁꯥꯒꯤ ꯏꯁꯇꯦꯃꯤꯅꯥ ꯂꯩ ꯉꯝꯗꯦꯕ ꯑꯣꯖꯥꯅ ꯈꯨꯠ ꯄꯥꯏꯔ ꯆꯤꯡꯕꯤꯔꯒ ꯆꯦꯟꯕꯗꯨꯅ ꯏꯁꯇꯦꯃꯤꯅꯥ ꯂꯩꯕ ꯍꯦꯜꯂꯦ ꯅꯪꯒꯤ ꯍꯟꯗꯛꯀꯤ ꯂꯩꯐꯝꯗꯨꯕꯨ ꯋꯥꯕ꯭ꯔꯣ ꯑꯩꯅ ꯁꯤꯟꯈꯤꯕ ꯃꯐꯝ ꯂꯩꯇ꯭ꯔꯣ ꯑꯣꯖꯥ ꯅꯨꯡꯉꯥꯏ ꯑꯣꯖꯥ ꯑꯩꯗꯤ ꯑꯣꯖꯥ ꯑꯩꯅ ꯑꯣꯖꯥꯒ ꯆꯠꯃꯤꯟꯅꯕꯩ ꯈꯪꯉꯤꯅꯤ ꯑꯣꯖꯥ ꯍꯥꯏꯗꯤ ꯑꯅꯤꯁꯨꯕ ꯆꯠ ꯉꯝꯃꯤꯁꯦ ꯑꯣꯖꯥꯒ ꯆꯠꯃꯤꯟꯅꯔꯝꯗꯗꯤ ꯆꯠ ꯉꯝꯃꯣꯏ ꯑꯣꯖꯥ ꯑꯩ ꯃꯃꯥꯡꯒꯤ ꯂꯥꯏꯐꯝꯗꯨ ꯅꯨꯡꯉꯥꯏꯇ꯭ꯔꯣ ꯅꯨꯡꯉꯥꯏ ꯑꯣꯖꯥ ꯊꯥꯕꯜ ꯂꯩꯐꯝ ꯅꯨꯡꯉꯥꯏ ꯆꯣꯡꯉꯛꯄ ꯃꯥꯜꯂꯦ ꯅꯪꯗꯤ ꯆꯣꯡꯉꯛꯇꯕꯤꯗ ꯍꯥꯏꯌꯣꯅꯦ ꯆꯣꯡꯉꯛꯄ꯭ꯔꯣ ꯊꯥꯕꯜ ꯆꯣꯡꯕ ꯍꯥꯏꯁꯦ ꯑꯣꯖꯥ ꯌꯦꯡ ꯆꯠꯂꯦ ꯑꯣꯖꯥ ꯆꯣꯡꯉꯛꯇꯦ ꯑꯣꯖꯥ ꯊꯥꯕꯜ ꯆꯣꯡꯕꯁꯨ ꯅꯨꯡꯉꯥꯏꯕꯅꯤ ꯑꯩꯈꯣꯏ ꯂꯩꯐꯝꯗꯨ ꯅꯨꯡꯉꯥꯏꯇ꯭ꯔꯣ ꯊꯥꯕꯜ ꯅꯨꯡꯉꯥꯏ ꯀꯥꯞꯇꯅ ꯑꯣꯖꯥ ꯇꯧꯗꯅ ꯅꯪ ꯄꯨꯔꯛꯏꯁꯤꯅ ꯌꯦꯟꯅꯦꯕ ꯅꯠꯇ꯭ꯔꯥ ꯑꯣꯖꯥ ꯃꯌꯥꯝ ꯄꯤꯖꯅꯕ ꯅꯪꯒꯤ ꯑꯉꯝꯕ ꯍꯣꯏ ꯑꯣꯖꯥ ꯑꯗꯨꯅ ꯅꯪꯒꯤ ꯑꯉꯝꯕꯒꯤꯀꯣ ꯍꯣꯏ ꯑꯣꯖꯥ ꯃꯤꯗꯅꯤ ꯄ꯭ꯔꯥꯛꯇꯤꯁ ꯁꯦꯟꯇꯔ ꯑꯣꯏꯔꯗꯤ ꯁꯦꯀꯦꯟ ꯕꯦꯁꯀꯤ ꯐꯝ ꯊꯥꯕ ꯍꯧꯖꯔꯦ ꯃꯥꯁꯤꯡ ꯌꯥꯎꯕ ꯌꯥꯒꯅꯤ Right, 1, 2, 3, 4, 5, 6, 7, 8, 9, 10, 11, 12, 13, 14, 15, 16, 17, 18, 19, 20. 1, 2, 3, 4, 5, 6, 7, 18. Respect! Full respect! Stop!
Speed. Full speed. Army Running Practice Center, Aeroc is a running stoke in Aeroc. Stop.